ꯍꯞꯇꯥ ꯑꯃꯒꯤ ꯃꯅꯨꯡꯗꯨ ꯄꯨꯔꯅ ꯑꯣꯐꯤꯁꯇ ꯑꯃꯨꯛ ꯆꯦꯜꯂꯤ, ꯍꯣꯁꯄꯤꯇꯥꯜꯗ ꯑꯃꯨꯛ ꯆꯦꯜꯂꯛꯏ꯫ ꯑꯃꯁꯨ ꯑꯃꯁꯨ ꯌꯥꯅꯕ ꯁꯤꯜꯂꯤ꯫ ꯑꯗꯨꯕꯨ ꯑꯌꯥꯝꯕ ꯃꯇꯝꯗ ꯃꯥ ꯊꯣꯏꯕꯤꯒꯤ ꯃꯅꯥꯛꯇ ꯂꯩ꯫ ꯇꯝꯐꯥꯒ ꯔꯥꯁꯤꯒ ꯁꯤꯟꯅ ꯁꯤꯟꯅꯗꯨꯅ ꯅꯣꯡ ꯅꯤꯅꯤꯗꯣ ꯍꯧꯈꯤꯕ ꯈꯪꯍꯧꯗꯦ꯫ ꯍꯥꯟꯅ ꯋꯥꯔꯧꯕ, ꯅꯨꯡꯉꯥꯏꯇꯕ ꯂꯩꯔꯝꯕ ꯃꯌꯥꯝꯗꯣ ꯍꯧꯖꯤꯛꯇꯤ ꯃꯃꯧꯅ ꯑꯗꯨꯝꯅ ꯍꯣꯁꯄꯤꯇꯥꯜꯒꯤ ꯐꯃꯨꯡꯗꯨꯗ ꯇꯥꯗꯨꯅ ꯂꯩꯕꯗꯨ ꯇꯝꯐꯥ ꯃꯕꯨꯛ ꯊꯣꯛꯀꯤ ꯃꯆꯥ ꯅꯤꯉꯣꯜꯒꯨꯝꯅ ꯊꯃꯣꯏꯗ ꯆꯩꯅꯥ ꯄꯤꯔꯤꯕꯅꯤ꯫ ꯂꯩꯃꯤꯟꯅꯔꯨꯕ, ꯂꯣꯏꯅꯔꯨꯕꯇ ꯅꯠꯇꯅ ꯃꯥꯒꯤ ꯃꯃꯧ ꯑꯣꯏꯅ ꯂꯩꯔꯕꯅꯤꯅ ꯃꯥꯁꯨ ꯃꯆꯤꯟꯗ ꯄꯉꯥꯡ ꯉꯥꯡꯂꯁꯨ ꯀꯅꯥ ꯎꯍꯟꯗ ꯄꯤꯔꯥꯡ ꯃꯔꯤꯛ ꯈꯔꯗꯤ ꯇꯨꯃꯤꯟ ꯇꯨꯃꯤꯟ ꯁꯤꯟꯊꯔꯤꯕꯅꯤ꯫ ꯍꯞꯇꯥ ꯑꯃ ꯍꯦꯛ ꯐꯥꯕꯒ ꯇꯦꯁ ꯔꯤꯖꯜ ꯂꯥꯛꯂꯦ꯫ ꯗꯣꯛꯇꯔꯗꯨꯅ ꯍꯥꯏꯕꯗꯨ ꯆꯞ ꯆꯥꯅ ꯇꯥꯔꯦ꯫ ꯇ꯭ꯔꯥꯟꯁꯄ꯭ꯂꯥꯟ ꯇꯧꯔꯛꯂꯤꯕ ꯑꯣꯔꯒꯥꯟ ꯐꯦꯜ ꯑꯣꯏꯔꯦ꯫ ꯗꯣꯅꯔ ꯑꯃꯃꯨꯛ ꯗꯔꯀꯥꯔ ꯂꯩꯔꯦ꯫ ꯃꯃꯥꯡꯗ ꯄꯨꯔꯅ ꯇꯦꯁ ꯃꯈꯜ ꯃꯈꯜ ꯇꯧꯗꯨꯅ ꯌꯦꯡꯉꯤ, ꯑꯗꯨꯕꯨ ꯆꯥꯟꯅꯗ꯭ꯔꯦ꯫ ꯃꯥꯒꯤ ꯈꯪꯅꯕ ꯄꯨꯝꯕꯗ ꯀꯣꯟꯇꯦꯛ ꯇꯧꯏ꯫ ꯗꯦꯜꯂꯤꯗ, ꯆꯦꯟꯅꯥꯏꯗ ꯊꯕꯛ ꯇꯧꯗꯨꯅ ꯂꯩꯕ ꯃꯃꯥꯟꯅꯕꯁꯤꯡꯗ ꯃꯇꯦꯡ ꯅꯤꯔꯤꯕꯅꯤ꯫ ꯄꯥꯎ ꯑꯃ ꯍꯦꯛ ꯐꯪꯕꯒ ꯃꯉꯣꯟꯗ ꯈꯨꯗꯛꯇ ꯍꯥꯏꯕꯤꯔꯛꯑꯣ ꯍꯥꯏꯗꯨꯅ꯫ ꯑꯗꯨꯕꯨ ꯃꯥꯒꯤ ꯑꯅꯝ ꯀꯟꯕ ꯋꯥꯈꯜꯗꯨꯅꯗꯤ ꯃꯉꯥꯜꯒꯤ ꯃꯅꯥꯛꯇ ꯑꯃꯨꯛ ꯍꯟꯅ ꯆꯠꯂꯔꯣꯏ ꯍꯥꯏꯅ ꯂꯦꯞꯈ꯭ꯔꯕꯅꯤ꯫ ꯍꯞꯇꯥ ꯑꯃ ꯐꯥꯖꯤꯜꯂꯛꯄꯒꯤ ꯅꯣꯡ ꯅꯤꯅꯤ ꯍꯦꯟꯗꯣꯔꯛꯄ ꯅꯨꯃꯤꯠꯇꯨꯗ ꯃꯥꯒꯤ ꯄ꯭ꯔꯣꯃꯣꯁꯟꯒꯤ ꯑꯦꯛꯖꯥꯝꯗꯨꯁꯨ ꯍꯥꯏꯗꯣꯛꯂꯦ꯫ ꯑꯗꯨꯒ ꯃꯥꯒꯤ ꯇ꯭ꯔꯥꯟꯁꯐꯔꯅ ꯆꯦꯟꯅꯥꯏꯗ ꯇꯥꯔꯦ꯫ ꯃꯥ ꯊꯣꯏꯕꯤꯕꯨ ꯄꯨꯔꯒꯦ ꯈꯟꯅ ꯋꯥꯈꯜꯗꯨ ꯈꯔ ꯌꯥꯡꯊꯣꯛꯏ꯫ ꯍꯔꯥꯎ ꯍꯔꯥꯎ ꯑꯣꯐꯤꯁꯇꯒꯤ ꯉꯟꯇꯥ ꯍꯣꯁꯄꯤꯇꯥꯜ ꯂꯣꯝꯗ ꯍꯥꯏꯖꯤꯜꯂꯛꯏ꯫ ꯅꯨꯡꯊꯤꯜꯒꯤ ꯃꯇꯝꯗꯨ ꯇꯝꯐꯥ ꯃꯃꯧꯒꯤ ꯃꯃꯥꯏ ꯃꯃꯤꯠꯇꯨ ꯐꯗꯤ ꯑꯆꯣꯠꯄ ꯑꯃꯅ ꯇꯞꯅ ꯇꯞꯅ ꯅꯥꯟꯊꯣꯛꯄꯤꯔꯤ꯫ ꯇꯝꯐꯥꯅ, "ꯅꯃꯥꯗꯨꯁꯨ ꯋꯥꯔꯝꯂꯅꯤ ꯍꯥꯏꯗꯅ ꯑꯩꯅ ꯍꯜꯍꯟꯈ꯭ꯔꯕꯅꯤ꯫ ꯃꯥꯁꯨ ꯃꯁꯥꯗꯣ ꯏꯁꯣꯟ ꯁꯣꯜꯂꯤ꯫ ꯑꯩꯅ ꯏꯃꯥꯁꯤꯒꯤ ꯁꯦꯕꯥ ꯇꯧꯒꯗꯕꯗ ꯏꯃꯥꯁꯤꯅ ꯑꯩꯒꯤ ꯁꯦꯕꯥ ꯑꯣꯏꯅ ꯇꯧꯍꯜꯂꯤ꯫ ꯑꯩꯁꯦ ꯄꯥꯞꯅ ꯌꯣꯝꯂꯦ꯫" ꯇꯝꯐꯥ ꯃꯃꯧꯒꯤ ꯋꯥꯗꯨꯗ ꯄꯨꯛꯅꯤꯡꯗꯨ ꯅꯧꯊꯔꯛꯏ꯫ ꯑꯗꯨꯕꯨ ꯍꯩꯁꯤꯡꯅ ꯐꯥꯖꯤꯜꯂꯗꯨꯅ ꯍꯥꯏꯔꯛꯏ, "ꯉꯥꯏꯔꯤꯕꯅꯤ ꯑꯩꯁꯨ, ꯏꯃꯧꯒꯤ ꯁꯦꯕꯥ ꯐꯪꯅꯕ ꯑꯩꯅꯦ ꯉꯥꯏꯔꯤꯕꯅꯤ꯫ ꯑꯗꯨꯒ ꯅꯈꯣꯏꯗ ꯋꯥꯔꯧꯕꯁꯨ ꯐꯔꯦ ꯀꯥꯏꯅ ꯈꯟꯒꯅꯨ, ꯐꯠꯇ꯭ꯔꯤꯕꯅꯤ꯫ ꯍꯌꯦꯡ ꯅꯪꯅ ꯅꯁꯥ ꯀꯜꯂꯀꯥꯟꯗ ꯁꯦꯕꯥ ꯇꯧꯔꯒ ꯋꯥꯔꯧꯕꯁꯦ ꯀꯣꯛꯍꯟꯒꯗꯕꯅꯤ꯫ ꯀꯨꯏꯅ ꯅꯥꯒꯅꯨ, ꯑꯩ ꯅꯈꯣꯏꯕꯨ ꯀꯨꯏꯅ ꯋꯥꯔꯧꯅꯤꯡꯗꯦ꯫" ꯊꯣꯏꯕꯤ ꯃꯅꯦꯝꯒꯤ ꯋꯥꯍꯩꯗꯨꯗ ꯅꯣꯛꯃꯤ ꯅꯣꯛꯃꯤ ꯇꯧꯔꯛꯏ꯫ ꯇꯝꯐꯥ ꯁꯣꯔ ꯑꯁꯥꯡꯕ ꯑꯃ ꯍꯣꯟꯗꯣꯛꯂꯒ, "ꯑꯩ ꯈꯪꯂꯦ꯫ ꯏꯆꯥꯅ ꯅꯪꯕꯨ ꯑꯁꯨꯛ ꯅꯨꯡꯁꯤꯔꯝꯂꯤꯕꯒꯤ ꯃꯔꯝꯁꯤꯗꯤ ꯅꯪꯒꯤ ꯏꯆꯝ ꯆꯝꯕ, ꯏꯁꯦꯡ ꯁꯦꯡꯕ ꯊꯃꯣꯏꯁꯤꯅ ꯑꯣꯏꯔꯝꯂꯦ꯫ ꯕꯦꯝꯃ, ꯅꯪꯒ ꯅꯛꯅꯔꯨꯕꯁꯦ ꯏꯃꯥꯁꯨ ꯅꯪꯕꯨ ꯅꯨꯡꯁꯤꯒꯅꯨ ꯍꯥꯏꯕ ꯉꯝꯗ꯭ꯔꯦꯅꯦ꯫" ꯂꯣꯏꯔꯛꯄꯒꯤ ꯈꯣꯟꯖꯦꯜꯗꯨ ꯄꯨꯛꯅꯤꯡꯒꯤ ꯏꯍꯨꯜꯗꯨꯅ ꯅꯤꯛꯂꯞ ꯇꯧꯔꯛꯏ꯫ ꯄꯤꯔꯥꯡꯁꯨ ꯏꯍꯧꯔꯛꯀꯦ ꯇꯧꯏ꯫ ꯊꯣꯏꯕꯤ ꯀꯞꯂꯤ ꯀꯞꯂꯤ ꯇꯧꯔꯗꯨꯅ, "ꯏꯃꯥꯁꯦ, ꯑꯩꯗꯤ ꯌꯥꯝꯕꯨꯡꯗ, ꯏꯃꯥꯁꯤꯗ, ꯄꯥꯕꯨꯡꯗ ꯑꯋꯥꯕ ꯌꯦꯟꯕꯈꯛꯅ ꯏꯊꯧ ꯑꯣꯏꯗꯨꯅ ꯂꯩꯔꯦ꯫ ꯑꯩꯅ ꯀꯔꯤꯝꯇ ꯄꯤꯕ ꯉꯝꯗ꯭ꯔꯦ꯫" ꯇꯝꯐꯥ ꯃꯃꯧꯒꯤ ꯇꯥꯔꯛꯂꯤꯕ ꯃꯄꯤꯗꯨ ꯇꯩꯊꯣꯛꯄꯤ꯫ "ꯀꯔꯤꯒꯤ ꯉꯝꯂꯣꯏꯗꯣꯏꯅꯣ? ꯑꯩꯗꯤꯅꯦ, ꯅꯪꯉꯣꯟꯗꯒꯤ ꯏꯁꯨ ꯐꯖ ꯐꯖꯕ, ꯅꯨꯡꯁꯤ ꯅꯨꯡꯁꯤꯕ ꯃꯌꯥꯝ ꯑꯃ ꯅꯤꯈꯤꯗꯧꯕ ꯋꯥꯠꯂꯤ꯫ ꯅꯪꯅ ꯄꯤꯗꯕꯁꯨ ꯌꯥꯔꯣꯏ꯫ ꯑꯩꯅꯦ ꯉꯥꯏꯔꯤꯕꯅꯤ꯫ ꯏꯃꯧ ꯃꯁꯥ ꯐꯒꯠꯂꯛꯄ, ꯏꯁꯨ ꯃꯁꯛ ꯐꯖꯕ ꯎꯕ ꯐꯪꯕ, ꯑꯩꯈꯣꯏ ꯄꯨꯟꯅ ꯍꯔꯥꯎ ꯍꯔꯥꯎ ꯂꯩꯃꯤꯟꯅꯕ꯫ ꯑꯩ ꯉꯥꯏꯔꯤꯕꯅꯤ ꯃꯇꯝꯗꯣ꯫" ꯊꯣꯏꯕꯤ ꯃꯃꯥꯏꯗꯨ ꯅꯥꯀꯜ ꯑꯃꯗ ꯑꯣꯟꯊꯣꯛꯏ꯫ ꯃꯥ ꯃꯅꯦꯝꯒꯤ ꯃꯇꯧꯗꯨ ꯌꯦꯡꯕ ꯉꯝꯗ꯭ꯔꯦ꯫ ꯇꯥꯟꯖꯥꯗꯨꯗ ꯄꯨꯔꯅꯁꯨ ꯄ꯭ꯔꯞ ꯄ꯭ꯔꯞ ꯆꯦꯜꯂꯛꯏ, ꯑꯗꯨꯒ ꯅꯪꯍꯧꯔꯔꯣꯏ ꯃꯇꯥꯒꯨꯝ ꯏꯃꯥ! ꯍꯩꯃꯥ, ꯈꯪꯉꯤꯅꯦ, ꯈꯪꯀꯧ ꯀꯧꯔꯤꯗꯨꯕꯨ ꯀꯩꯅꯣ ꯃꯤ? ꯑꯩ ꯄ꯭ꯔꯣꯃꯣꯁꯟ ꯀꯥꯔꯦ꯫" ꯇꯝꯐꯥ ꯃꯆꯥꯗ ꯍꯔꯥꯎꯅ ꯌꯦꯡꯉꯤ꯫ ꯊꯣꯏꯕꯤꯁꯨ ꯅꯣꯛꯐꯦꯠ ꯇꯧꯔꯛꯏ꯫ ꯄꯨꯔꯅ ꯊꯣꯏꯕꯤꯗ ꯑꯃꯨꯛ ꯑꯣꯟꯁꯤꯟꯗꯨꯅ, "ꯁꯣꯄꯤꯡ ꯆꯠꯂꯨꯁꯤꯔꯣ? ꯅꯪꯒꯤ ꯑꯄꯥꯝ ꯑꯄꯥꯝꯕ ꯈꯟꯊꯔꯒ ꯄꯣꯠ ꯂꯩꯈꯥꯏꯔꯨꯁꯤꯔꯣ?" "ꯊꯤꯗ, ꯑꯉꯥꯎꯕꯁꯤꯗꯤ꯫ ꯃꯤ ꯅꯥꯔꯤꯕꯁꯤꯗ ꯍꯥꯏꯔꯤꯗꯨꯕꯨ ꯀꯔꯤꯅꯣ?" "ꯅꯥꯔꯒ ꯀꯩꯗꯧꯔꯒꯦ? ꯅꯥꯔꯗꯤ ꯁꯣꯄꯤꯡ ꯆꯠꯄ ꯏꯂꯤꯒꯦꯜ ꯑꯣꯏꯕ꯭ꯔꯣ?" "ꯀꯔꯤꯅꯣ ꯃꯥꯅ ꯂꯣꯜꯂꯤꯕ ꯃꯔꯣꯜꯁꯤꯕꯨ ꯏꯕꯦꯝꯃ? ꯑꯩ ꯒ꯭ꯌꯥꯟ ꯉꯥꯎꯏꯀꯣ꯫" ꯊꯣꯏꯕꯤ ꯅꯣꯛꯐꯦꯠ ꯇꯧꯔꯛꯏ꯫ ꯄꯨꯔꯅꯅ, "ꯒ꯭ꯌꯥꯟ ꯉꯥꯎꯗꯅꯕ ꯉꯁꯤꯗꯤ ꯏꯃꯥ ꯌꯨꯝꯗ ꯍꯜꯂꯣ꯫" "ꯍꯩꯃꯥ, ꯔꯥꯁꯤꯁꯨ ꯃꯌꯨꯝꯗ ꯊꯥꯗꯣꯛꯈ꯭ꯔꯦ ꯑꯩꯅ꯫ ꯑꯗꯨꯒ ꯑꯩꯅ ꯑꯃꯨꯛ ꯌꯨꯝꯗ ꯍꯜꯂꯗꯤ ꯏꯕꯦꯝꯃꯒꯤ ꯁꯦꯕꯥꯗꯤ ꯀꯝꯗꯧꯅꯤ?" "ꯁꯦ, ꯅꯆꯥꯅꯨꯄꯥ ꯑꯣꯜ ꯔꯥꯎꯟꯗꯔ ꯑꯃ ꯂꯩꯔꯤꯁꯤꯗꯤ, ꯑꯩꯅ ꯂꯣꯏ ꯇꯧꯅꯤ꯫ ꯉꯁꯤꯗꯤ ꯅꯨꯡꯉꯥꯏꯕ ꯅꯨꯃꯤꯠꯅꯤ꯫ ꯑꯩꯈꯣꯏ ꯗꯥꯔꯂꯤꯡꯒ ꯁꯦꯂꯦꯕ꯭ꯔꯦꯠ ꯇꯧꯒꯦ꯫ ꯍꯣꯁꯄꯤꯇꯥꯜ ꯔꯨꯝꯁꯤꯗ ꯍꯣꯅꯤꯃꯨꯟ ꯆꯠꯂꯝꯗꯥꯏꯒꯤ ꯀꯥꯁꯇꯤꯡ ꯊꯥꯒꯦ꯫" "ꯀꯔꯤꯅꯣꯗ, ꯅꯣꯏꯒꯤ ꯅꯔꯣꯟ ꯅꯔꯤꯗꯣ ꯑꯩ ꯈꯪꯗꯦꯗ, ꯂꯣꯜꯂꯛꯀꯅꯨ꯫" ꯄꯨꯔꯅ ꯂꯨꯃꯥꯡꯒꯤ ꯁꯥꯏꯗꯨ ꯍꯥꯏꯔꯞ ꯅꯥꯟꯊꯔꯒ ꯅꯣꯛꯃꯤ ꯅꯣꯛꯃꯤ ꯊꯣꯏꯕꯤꯗ ꯌꯦꯡꯂꯛꯏ꯫ ꯊꯣꯏꯕꯤꯁꯨ ꯉꯥꯏꯍꯥꯛꯇꯪꯗꯨꯗ ꯄꯨꯔꯅꯒꯤ ꯃꯇꯧꯗꯨꯅ ꯃꯥꯏꯊꯣꯡꯗ ꯃꯃꯤ ꯁꯥꯃꯤꯕ ꯃꯤꯅꯣꯛ ꯑꯃꯗꯤ ꯃꯃꯤ ꯇꯥꯔꯛꯂꯤ꯫ "ꯏꯅꯝꯁꯦ꯫" ꯃꯈꯣꯏ ꯃꯁꯦꯟ ꯑꯣꯟꯁꯤꯟꯅꯔꯤꯉꯩꯗ ꯀꯅꯥ ꯆꯪꯂꯛꯏ ꯀꯥꯏꯗꯨ ꯎꯍꯧꯗ꯭ꯔꯕꯅꯤ꯫ ꯀꯧꯔꯛꯂꯤꯕ ꯃꯤꯡꯒꯧꯗꯨꯗ ꯄꯨꯂꯞ ꯌꯦꯡꯊꯣꯔꯛꯏ꯫ ꯃꯦꯝꯊꯣꯏ ꯄꯦꯔꯤ ꯄꯦꯔꯤ ꯂꯦꯞꯂꯝꯕꯗꯒꯤ ꯄ꯭ꯔꯞ ꯄ꯭ꯔꯞ ꯆꯪꯁꯤꯜꯂꯛꯏ꯫ "ꯅꯥꯔꯒ ꯄꯥꯎꯁꯨ ꯍꯥꯏꯗꯦ꯫ ꯌꯥꯝꯕꯣ, ꯅꯪꯁꯨ ꯌꯥꯝ ꯐꯠꯇꯦ꯫ ꯁꯨꯃꯥꯏꯅ ꯍꯣꯁꯄꯤꯇꯥꯜꯗ ꯂꯩꯕꯁꯤ ꯍꯞꯇꯥ ꯑꯃ ꯍꯦꯜꯂꯦ ꯍꯥꯏ꯫ ꯑꯗꯨꯒ ꯋꯥ ꯃꯆꯦꯠ ꯑꯃꯠꯇ ꯑꯩꯉꯣꯟꯗꯁꯨ ꯈꯪꯍꯜꯂꯛꯇꯦ꯫" "ꯑꯁ, ꯃꯦꯝꯊꯣꯏ, ꯃꯤꯅ ꯁꯣꯝꯗ ꯄꯥꯎ ꯅꯨꯡꯉꯥꯏꯕꯒꯤ ꯄꯔꯥ ꯅꯩꯅꯔꯤꯀꯥꯟꯗ ꯅꯪꯒꯤ ꯑꯦꯛꯇꯤꯡꯗꯣ ꯑꯥꯎꯠ ꯑꯣꯐ ꯁꯦꯂꯦꯕꯁ ꯇꯥꯏꯀꯣ꯫ ꯑꯝꯇ ꯄꯦꯔꯤ ꯄꯦꯔꯤꯒ ꯇꯧꯔꯛꯀꯅꯨ꯫ ꯑꯔꯦꯝꯕꯗ ꯇꯤꯀꯤ ꯍꯣꯠꯂꯒ ꯅꯌꯥ ꯍꯤꯒꯠꯍꯟꯒꯅꯤ꯫" "ꯌꯥꯝꯕꯣ!" ꯊꯣꯏꯕꯤ ꯃꯆꯤꯟ ꯈꯨꯝꯂꯒ ꯁꯣꯜꯂꯤ ꯁꯣꯜꯂꯤ ꯅꯣꯛꯏ꯫ ꯇꯝꯐꯥꯅ, "ꯃꯦꯝꯊꯣꯏ, ꯁꯥꯎꯒꯅꯨꯁꯦ꯫ ꯅꯣꯏꯒꯤꯁꯨ ꯊꯧꯗꯣꯛ ꯑꯃ ꯂꯩꯕꯅꯤꯅ ꯍꯦꯛ ꯍꯥꯏꯕꯗꯣ ꯅꯨꯡꯉꯥꯏꯇ ꯇꯧꯕꯅꯤ꯫ ꯍꯧꯖꯤꯛꯇꯤ ꯂꯣꯏꯔꯕꯅꯤꯅ ꯑꯃꯨꯛ ꯍꯦꯛ ꯂꯩꯕ ꯍꯥꯏꯗꯨꯅꯤ꯫" ꯊꯣꯏꯕꯤ ꯇꯞꯅ ꯀꯧꯔꯛꯏ, "ꯃꯦꯝꯊꯣꯏ, ꯁꯤꯗ ꯂꯥꯛꯑꯣ꯫" ꯃꯦꯝꯊꯣꯏ ꯆꯪꯁꯤꯟꯗꯨꯅ ꯊꯣꯏꯕꯤꯒꯤ ꯕꯦꯗ ꯅꯥꯀꯜꯗꯨꯗ ꯐꯝꯊꯩ꯫ ꯑꯗꯨꯒ ꯋꯥꯔꯧꯅ ꯍꯥꯏꯔꯛꯏ, "ꯁꯨꯃꯥꯏꯅ ꯂꯩꯔꯦ ꯍꯥꯏꯔꯗꯤ ꯑꯩ ꯉꯍꯥꯟꯅ ꯆꯦꯜꯂꯛꯂꯗꯕꯅꯤ꯫ ꯅꯣꯏ ꯐꯠꯇꯦꯀꯣ꯫" "ꯁꯥꯎꯅꯨꯁꯦ꯫ ꯅꯪꯕꯨ ꯀꯅꯥꯒ ꯂꯥꯛꯀꯦ?" "ꯗꯥ ꯁꯨꯅꯤꯜꯒ꯫ ꯃꯥꯅ ꯄꯥꯎ ꯍꯥꯏꯕꯗꯒꯤ ꯑꯩ ꯈꯪꯕꯅꯦ꯫ ꯉꯁꯤ ꯏꯝꯐꯥꯜ ꯍꯥꯏꯒꯠꯂꯛꯄꯗ ꯄꯥꯔꯀꯤꯡꯗ ꯃꯥꯒ ꯊꯦꯡꯅꯩ꯫ ꯑꯗꯩ ꯃꯥꯒ ꯂꯥꯛꯃꯤꯟꯅꯔꯦ꯫" ꯄꯨꯔꯅꯅ ꯑꯃꯨꯛ, "ꯃꯥꯅ ꯀꯥꯏ ꯂꯩꯍꯧꯔꯕ?" "ꯑꯆꯥꯄꯣꯠ ꯂꯩꯍꯧꯕꯅꯦ꯫" "ꯌꯧꯖꯔꯛꯑꯦ, ꯌꯧꯖꯔꯛꯑꯦ, ꯃꯦꯅꯦꯖꯔ ꯁꯥꯍꯦꯕ꯫" ꯄꯨꯔꯅ ꯁꯨꯅꯤꯜ ꯆꯪꯂꯛꯄꯗꯨ ꯌꯦꯡꯂꯒ, "ꯔꯥꯁꯤꯗꯤ ꯀꯩ ꯀꯩꯅꯣ ꯂꯩꯔꯛꯏꯗꯨꯅ?" "ꯈꯪꯗ꯭ꯔꯦꯗ, ꯄ꯭ꯔꯣꯃꯣꯁꯟ ꯀꯥꯕ ꯃꯤꯅ ꯇꯨꯃꯤꯟ ꯆꯦꯟꯈ꯭ꯔꯕꯅꯤꯅ ꯅꯅꯥꯏ ꯑꯩꯅ ꯆꯈꯥꯎꯗ ꯂꯦꯟꯗꯤꯡ ꯇꯧꯅꯕ ꯕꯁꯇꯨ ꯈꯔ ꯂꯩꯔꯒ ꯇꯥꯟꯅꯖꯔꯛꯄꯅꯤ꯫" ꯄꯨꯔꯅ ꯅꯣꯛꯂꯗꯨꯅ, "ꯍꯦꯛ ꯆꯦꯟꯅꯤꯡꯉꯛꯄ꯫" ꯇꯝꯐꯥꯅ ꯑꯃꯨꯛ, "ꯑꯣꯟꯊꯣꯛꯄꯅꯤꯗ ꯑꯩꯒꯤ ꯏꯆꯥ ꯑꯅꯤꯁꯦ꯫" "ꯏꯃꯥꯁꯦ, ꯅꯆꯥꯅꯨꯄꯥꯁꯦ ꯂꯤꯛꯀꯅꯨ ꯍꯥꯏꯕꯤꯌꯨ꯫ ꯇꯣꯂꯣꯞ 50,000 ꯆꯥꯕ ꯃꯥꯅ ꯅꯣꯡꯃꯇ 'ꯏꯇꯥꯎ, ꯁꯤꯅ ꯁꯤꯃ ꯁꯤꯖꯤꯟꯅꯧ, ꯁꯤꯃ ꯆꯥꯎ' ꯀꯥꯏꯅ ꯈꯨꯠꯅꯥꯎꯕꯤ ꯑꯃꯐꯥꯎ ꯇꯤꯡꯊꯣꯔꯛꯇꯦ꯫ ꯑꯣꯏꯗꯕ ꯉꯥꯡꯕꯁꯦ ꯅꯥꯇꯣꯟ ꯌꯥꯝ ꯁꯥꯡꯗꯣꯛꯑꯦ ꯍꯥꯏꯕꯅꯤ꯫ ꯁꯥꯎꯔꯛꯇꯅ ꯑꯩꯅ ꯅꯕꯨꯛꯇꯣ ꯃꯦꯠꯈꯥꯏꯔꯒ ꯆꯈꯥꯎ ꯄꯨꯖꯥ ꯇꯧꯈꯤꯕ ꯃꯌꯥꯝꯗꯣ ꯂꯧꯊꯣꯛꯀꯦ ꯍꯥꯏꯔꯛꯂꯗꯤ ꯂꯩꯇꯣꯟꯗꯣ ꯑꯃꯨꯛ ꯍꯟꯅ ꯍꯥꯏꯖꯔꯔꯣꯏꯅ ꯗꯤꯁꯀꯣ ꯇꯧꯒꯦ ꯍꯥꯏꯔꯛꯀꯅꯤꯅꯦ꯫" ꯁꯨꯅꯤꯜꯗꯨ ꯅꯣꯛꯂꯗꯨꯅ ꯄꯨꯔꯛꯂꯤꯕ ꯑꯆꯥꯄꯣꯠꯁꯤꯡꯗꯨ ꯅꯥꯀꯜꯗ ꯊꯝꯃꯤ꯫ ꯃꯦꯝꯊꯣꯏꯁꯨ ꯅꯣꯛꯃꯤ ꯅꯣꯛꯃꯤ ꯍꯪꯂꯛꯏ, "ꯄ꯭ꯔꯣꯃꯣꯁꯟ ꯀꯥꯔꯦ ꯍꯥꯏꯁꯦ ꯀꯩ ꯑꯣꯏꯔꯒꯦꯕ ꯍꯧꯖꯤꯛ?" ꯁꯨꯅꯤꯜꯅ, "ꯃꯦꯅꯦꯖꯔ ꯁ꯭ꯀꯦꯜ 2 ꯒꯥꯏꯗꯣ ꯑꯣꯏꯔꯕꯅꯤꯅꯦ ꯃꯦꯝꯊꯣꯏ ꯅꯪꯕꯣ꯫" "ꯀꯩ ꯍꯥꯏꯅꯣ ꯈꯪꯗꯦ ꯑꯩ꯫" ꯃꯔꯥꯡ ꯃꯔꯥꯡ ꯇꯧꯅꯔꯤꯉꯩꯗꯨꯗ ꯄꯨꯔꯅꯒꯤ ꯐꯣꯟ ꯂꯥꯛꯏ꯫ ꯃꯥ ꯀꯥꯗꯨꯗꯒꯤ ꯍꯥꯏꯔꯞ ꯊꯣꯛꯂꯛꯂꯒ ꯄꯥꯏꯈꯠꯂꯤ꯫ "ꯍꯜꯂꯣ꯫ ꯑꯧ, ꯏꯇꯥꯎ, ꯃꯥꯅꯦ꯫ ꯍꯣꯏ, ꯑꯩꯅ ꯂꯤꯁꯇ ꯍꯥꯞꯄꯣ ꯍꯥꯏꯈꯤꯕꯅꯦ꯫ ꯀꯩꯕꯣ? ꯑꯋꯣꯏꯒꯤꯔ ꯏꯇꯥꯎ? ꯀꯩ ꯂꯝꯗꯒꯤꯅꯣ?" "ꯕꯦꯡꯒ꯭ꯂꯣꯔ꯫" "ꯑꯣ, ꯑꯣ꯫ ꯑꯁ, ꯌꯥꯝ ꯅꯨꯡꯉꯥꯏꯔꯦ ꯏꯇꯥꯎ꯫ ꯑꯩ ꯀꯩ ꯍꯥꯏꯅꯤ ꯍꯥꯏꯐꯝ ꯈꯪꯗ꯭ꯔꯦ꯫ ꯏꯇꯥꯎꯒꯤ ꯑꯆꯧꯕ ꯂꯃꯟ ꯑꯃ ꯇꯣꯟꯁꯤꯜꯂꯦ꯫" "ꯑꯦ, ꯅꯠꯇꯦ, ꯅꯠꯇꯦ, ꯑꯗꯨꯃꯥꯏ ꯍꯥꯏꯒꯅꯨ꯫ ꯅꯪꯒꯤꯁꯨ ꯑꯩꯅ ꯃꯇꯥꯡ ꯆꯥꯕꯗ ꯁꯣꯏꯗꯅ ꯑꯉꯝꯕ ꯃꯇꯦꯡ ꯄꯥꯡꯒꯅꯤ꯫ ꯍꯣꯏ, ꯑꯩ ꯆꯦꯟꯅꯥꯏꯗ ꯂꯥꯛꯂꯅꯤ, ꯑꯗꯨꯗ ꯇꯧꯔꯁꯤ꯫ ꯃꯤꯗꯨꯒꯤ ꯆꯦꯟꯅꯥꯏ ꯐꯥꯎ ꯂꯥꯛꯄꯒꯤ ꯑꯦꯛꯁꯄꯦꯟꯁꯁꯨ ꯑꯩꯅ ꯇꯧꯒꯅꯤ꯫ ꯍꯣꯏ, ꯀꯣꯟꯇꯦꯛ ꯅꯝꯕꯔ ꯑꯝꯇ ꯄꯤꯕꯤꯔꯛꯑꯣ꯫" "ꯌꯥꯏꯌꯦ, ꯌꯥꯏꯌꯦ꯫ ꯌꯥꯝ ꯅꯨꯡꯉꯥꯏꯔꯦ, thank you. Thank you, ꯕꯥꯏ꯫" ꯄꯨꯔꯅ ꯁꯣꯔ ꯑꯁꯥꯡꯕ ꯑꯃ ꯍꯣꯟꯗꯣꯛꯂꯒ ꯃꯥꯏꯊꯣꯡꯗꯨ ꯃꯀꯥ ꯂꯥꯝꯃꯛꯏ꯫ ꯅꯣꯛꯐꯦꯠ ꯇꯧꯅ ꯐꯣꯟꯗꯨ ꯄꯣꯀꯦꯠꯇ ꯍꯥꯞꯆꯤꯜꯂꯒ ꯀꯥꯗꯨꯗ ꯑꯃꯨꯛ ꯆꯪꯂꯛꯏ꯫ ꯑꯇꯩ ꯃꯅꯥꯛꯇ ꯆꯪꯗꯦ, ꯊꯣꯏꯕꯤꯒꯤ ꯃꯅꯥꯛꯇ ꯆꯪꯁꯤꯜꯂꯛꯇꯨꯅ ꯕꯦꯗ ꯃꯆꯤꯗꯨꯗ ꯐꯝꯊꯩ꯫ ꯑꯗꯨꯒ ꯅꯨꯡꯁꯤꯅ ꯀꯧꯔꯛꯏ, "ꯊꯣꯏꯕꯤ꯫" "ꯇꯥꯏꯌꯦ, ꯌꯥꯝꯕꯣ꯫" ꯄꯨꯔꯅ ꯃꯄꯤ ꯏꯔꯥ ꯆꯦꯜꯂꯗꯨꯅ, "ꯅꯪꯒꯤ ꯗꯣꯅꯔ ꯑꯃ ꯐꯪꯂꯦ꯫" ꯃꯌꯥꯝ ꯋꯥꯔꯤ ꯁꯥꯟꯅꯔꯝꯕꯗꯨ ꯆꯞ ꯂꯦꯞꯂꯒ ꯄꯨꯔꯅꯗ ꯄꯨꯂꯞ ꯌꯦꯡꯂꯛꯏ꯫ ꯁꯨꯅꯤꯜ ꯍꯔꯥꯎꯅ, "ꯑꯁꯦꯡꯕ꯭ꯔꯥ ꯚꯥꯏ?" "ꯍꯣꯏ, ꯍꯧꯖꯤꯛꯇ ꯄꯥꯎ ꯍꯥꯏꯔꯛꯄꯅꯤ꯫" ꯄꯨꯔꯅ ꯍꯔꯥꯎꯕꯅ ꯉꯥꯏꯍꯥꯛ ꯃꯥ ꯃꯆꯤꯟꯗ ꯃꯁꯥꯒꯤ ꯅꯨꯡꯒꯤ ꯋꯥꯍꯩꯁꯤꯡꯗꯨ ꯍꯥꯏꯗꯣꯛꯐꯝ ꯈꯪꯗ ꯅꯣꯛꯐꯦꯠ ꯇꯧꯗꯨꯅ ꯂꯩ꯫ ꯊꯣꯏꯕꯤꯁꯨ ꯁꯣꯜꯂꯤ ꯁꯣꯜꯂꯤ ꯅꯣꯛꯂꯛꯏ꯫ ꯃꯥ ꯃꯅꯦꯝꯗ ꯑꯃꯨꯛ ꯌꯦꯡ, ꯃꯦꯝꯊꯣꯏꯗ ꯑꯃꯨꯛ ꯌꯦꯡ ꯇꯧꯗꯨꯅ ꯂꯩ꯫ ꯄꯨꯔꯅ ꯍꯧꯒꯠꯇꯨꯅ ꯗꯣꯛꯇꯔ ꯎꯅꯕ ꯆꯠꯈ꯭ꯔꯦ꯫ ꯀꯥꯗꯨꯗ ꯉꯥꯏꯍꯥꯛ ꯃꯈꯣꯏ ꯃꯁꯦꯟ ꯍꯔꯥꯎꯕꯒꯤ ꯃꯤꯅꯣꯛ ꯅꯣꯛꯏ꯫ ꯃꯇꯝ ꯀꯨꯏꯔꯕꯒꯤ ꯃꯇꯨꯡꯗ ꯇꯝꯐꯥ ꯃꯁꯥꯗ ꯃꯥꯏꯊꯣꯡꯗ ꯑꯄꯦꯟꯕꯒꯤ ꯃꯃꯤ ꯑꯃ ꯇꯥꯔꯛꯏ꯫ ꯅꯨꯃꯤꯠꯇꯨꯃ ꯄꯨꯔꯅꯅ ꯀꯣꯏꯇꯥꯟ ꯇꯥꯟꯗꯅ ꯇꯝꯐꯥꯁꯨ ꯃꯦꯝꯊꯣꯏꯁꯨ ꯄꯨꯂꯞ ꯃꯌꯨꯝꯗ ꯍꯜꯍꯟꯈ꯭ꯔꯦ꯫ ꯀꯥꯗꯨꯗ ꯃꯥꯒ ꯊꯣꯏꯕꯤꯒ ꯈꯛꯇꯃꯛ ꯂꯩꯔꯤ꯫ ꯅꯨꯡꯗꯥꯡꯒꯤ ꯍꯤꯗꯥꯛ ꯆꯥꯔꯕ ꯃꯇꯨꯡꯗ ꯄꯨꯔꯅ ꯍꯧꯖꯤꯛꯇꯗ ꯅꯦ ꯇꯥꯅ ꯊꯣꯏꯕꯤꯒꯤ ꯅꯥꯀꯜꯗ ꯐꯝꯊꯔꯛꯏ꯫ ꯃꯥ ꯊꯣꯏꯕꯤꯒꯤ ꯈꯨꯠꯁꯥꯁꯤꯡꯗꯨ ꯄꯥꯏꯁꯤꯜꯂꯒ ꯅꯣꯛꯃꯤ ꯅꯣꯛꯃꯤ ꯇꯧꯗꯨꯅ ꯑꯗꯨꯃꯛ ꯂꯩ꯫ "ꯌꯥꯝꯕꯣ꯫" "ꯍꯥꯎꯅꯦ꯫" "ꯑꯩ ꯋꯥ ꯑꯃ ꯍꯪꯒꯦ꯫" "ꯍꯥꯏꯌꯨ꯫" "ꯑꯩꯁꯦ ꯑꯁꯨꯛ ꯌꯥꯝ ꯅꯨꯡꯁꯤꯕꯤꯔꯤꯁꯦ ꯀꯩꯒꯤꯅꯣ?" "ꯌꯥꯝ ꯂꯨꯃꯟꯈ꯭ꯔꯦ, ꯑꯩ ꯈꯨꯝꯕ ꯉꯝꯂꯣꯏꯗꯧꯔꯦ꯫" "ꯌꯥꯝꯕꯣ꯫" "ꯍꯥꯎꯅꯦ, ꯍꯥꯏꯌꯨꯅꯦ꯫" "ꯑꯩ꯫" ꯋꯥꯗꯨ ꯍꯥꯏꯕ ꯂꯣꯏꯗ꯭ꯔꯤꯉꯩꯗ ꯂꯣꯛ ꯀꯥꯡꯈꯨ ꯑꯃꯨꯛ ꯇꯧꯔꯛꯏ꯫ ꯍꯟꯗꯛꯁꯨ ꯏ ꯌꯥꯎꯅ ꯈꯨꯏ꯫ ꯄꯨꯔꯅ ꯅꯥꯀꯜꯗ ꯊꯝꯂꯤꯕ ꯔꯨꯃꯥꯜꯗꯨ ꯂꯧꯔꯒ ꯃꯆꯤꯟꯕꯥꯜꯗꯨ ꯇꯩꯊꯣꯛꯄꯤ꯫ "ꯁꯦ, ꯋꯥ ꯉꯥꯡꯂꯅꯨ꯫ ꯅꯪ ꯇꯨꯃꯤꯟꯅ ꯄꯣꯊꯥꯎ꯫ ꯋꯥꯗꯣ ꯑꯩ ꯑꯣꯏꯅ ꯉꯥꯡꯒꯦ ꯀꯣ꯫ ꯅꯪꯅ ꯇꯥꯕꯒꯤ ꯁꯔꯨꯛ ꯑꯣꯏꯌꯨ꯫" ꯊꯣꯏꯕꯤ ꯅꯣꯛꯐꯦꯠ ꯇꯧꯅ ꯃꯀꯣꯛꯇꯨ ꯅꯣꯝꯃꯤ꯫ "ꯅꯪꯁꯦ ꯑꯍꯥꯟꯕ ꯎꯕꯗ ꯑꯩꯅ, 'ꯏꯁ, ꯑꯁꯤ ꯅꯨꯄꯤꯁꯤꯗꯤ ꯀꯔꯝꯕ ꯁꯤꯅꯦꯃꯥꯗ ꯀꯨꯝꯕ ꯍꯦꯔꯣꯅꯤꯅꯣꯅꯦꯍꯦ?' ꯀꯥꯏꯅ ꯈꯜꯂꯤ ꯄꯣꯠꯅꯤ꯫ ꯑꯗꯒꯤꯗꯤ ꯋꯥꯈꯜꯒꯁꯦ ꯑꯥ ꯌꯧꯅ ꯁꯥꯒꯠꯇꯅ ꯊꯃꯣꯏꯗ ꯏꯁꯩ ꯁꯛꯂꯤꯕꯅꯤ꯫" ꯊꯣꯏꯕꯤ ꯁꯣꯜꯂꯤ ꯁꯣꯜꯂꯤ ꯈꯨꯝꯂꯛꯏ꯫ ꯀꯩ ꯏꯁꯩꯅꯣ ꯌꯥꯝꯕꯣ? ꯁꯛꯂꯛꯀꯦ, ꯇꯥꯎ꯫ ꯅꯨꯖꯥ ꯀꯅꯥꯒꯤ ꯆꯦꯡꯂꯧꯅꯣ, ꯆꯦꯡꯂꯧꯅꯣ, ꯄꯥꯏꯃ ꯄꯨꯛꯅꯤꯡ ꯅꯨꯡꯉꯣꯜꯂꯦ, ꯅꯨꯡꯉꯣꯜꯂꯦ꯫ ꯁꯤꯡꯉꯦꯜ ꯀꯅꯥꯒꯤ ꯂꯩꯅꯝꯅꯣ, ꯂꯩꯅꯝꯅꯣ, ꯊꯃꯣꯏ ꯑꯩꯗꯤ ꯈꯣꯏꯗꯥꯔꯦ, ꯈꯣꯏꯗꯥꯔꯦ꯫ ꯊꯣꯏꯕꯤ ꯄꯨꯔꯅꯒꯤ ꯁꯨꯔ ꯇꯥꯕꯣꯏ ꯇꯥꯗꯕꯣꯏ ꯁꯛꯂꯛꯂꯤꯕ ꯏꯁꯩꯗꯨꯗ ꯅꯣꯛꯅꯤꯡꯂꯗꯨꯅ ꯅꯣꯛꯊꯣꯔꯛꯏ꯫ ꯑꯗꯩꯗꯤꯅꯦ, ꯅꯪꯅ ꯃꯊꯥ ꯁꯥꯅ ꯕꯦꯡꯗꯒꯤ ꯊꯣꯛꯈꯤꯗꯅ, ꯑꯗꯨꯒ ꯑꯃꯨꯛ ꯗꯨꯀꯥꯟ ꯃꯃꯥꯡꯗ ꯑꯩꯅ ꯆꯨꯔꯨꯞ ꯊꯛꯄꯗ ꯆꯩꯔꯛꯄꯗꯣ, ꯑꯗꯨꯏ ꯃꯇꯥꯡꯗꯨꯗꯅ, ꯀꯣꯜꯂꯣꯏ ꯃꯥꯗꯤ ꯄꯥꯎ ꯍꯪꯍꯧꯗꯦ ꯑꯩꯅ, ꯈꯣꯏꯗꯥꯔꯨꯕꯅ ꯍꯥꯜꯂꯨꯔꯦ꯫ ꯊꯃꯣꯏ ꯃꯥꯒꯤ ꯁꯛ ꯈꯪꯍꯧꯗꯦ ꯑꯩꯅ, ꯅꯨꯡꯁꯤꯔꯨꯕꯅ ꯍꯥꯜꯂꯨꯔꯦ꯫ ꯈꯣꯏ ꯈꯣꯏ ꯃꯤꯠꯆꯤ ꯃꯤꯠꯌꯦꯡ ꯂꯥꯡꯗ ꯌꯥꯔꯧ ꯁꯖꯤ ꯑꯣꯏꯔꯨꯔꯦ, ꯑꯣꯏꯔꯨꯔꯦ꯫ ꯊꯣꯏꯕꯤ ꯃꯃꯥꯏꯗꯨ ꯅꯥꯀꯜ ꯑꯃꯗ ꯑꯣꯟꯊꯣꯛꯂꯒ ꯅꯣꯛꯏ꯫ ꯅꯣꯛꯄꯗꯨꯗ ꯑꯃꯨꯛꯁꯨ ꯂꯣꯛ ꯈꯨꯔꯛꯀꯦ ꯇꯧꯏ꯫ ꯌꯥꯔꯦ, ꯌꯥꯔꯦ, ꯑꯩ ꯏꯁꯩꯒ ꯁꯛꯂꯔꯣꯏ꯫ ꯏꯁꯩ ꯁꯛꯄ꯭ꯔꯥꯕꯨ ꯅꯪꯒꯤ ꯂꯣꯛꯇꯨꯅ ꯍꯦꯛꯇ ꯇꯥꯟꯊꯔꯛꯏ꯫ ꯊꯣꯏꯕꯤ ꯄꯨꯔꯅꯗ ꯑꯃꯨꯛ ꯑꯣꯟꯁꯤꯜꯂꯛꯂꯒ, ꯌꯥꯝꯕꯣ꯫ ꯍꯥꯎ꯫ ꯑꯩꯅꯦ, ꯋꯥ ꯑꯃ ꯍꯥꯏꯒꯦ꯫ ꯍꯥꯏꯌꯨ꯫ ꯏꯀꯥꯏ ꯈꯪꯗꯕꯤ, ꯉꯥꯏꯉꯝꯗꯕꯤ ꯇꯥꯔꯁꯨ, ꯉꯁꯤꯗꯤ ꯋꯥꯁꯦ ꯌꯥꯝꯅ ꯍꯥꯏꯅꯤꯡꯉꯤ꯫ ꯑꯩ ꯍꯌꯦꯡ ꯍꯥꯏꯕꯗꯨꯃꯁꯨ ꯉꯥꯏꯅꯤꯡꯗꯦ꯫ ꯋꯥꯁꯦ ꯍꯥꯏꯅꯕ ꯑꯩ ꯃꯇꯝ ꯂꯩꯇ꯭ꯔꯦ꯫ ꯊꯨꯅ ꯍꯥꯏꯔꯣ ꯍꯥꯏꯕꯗꯧꯅ ꯄꯨꯛꯅꯤꯡꯁꯤꯅ ꯁꯨꯝ ꯏꯟꯁꯤꯜꯂꯛꯑꯦ꯫ ꯍꯥꯏꯌꯨꯅꯦ ꯍꯦꯛꯇ꯫ ꯅꯪꯅ ꯍꯥꯏꯕ ꯋꯥꯗ ꯑꯩꯅ ꯌꯥꯅꯤꯡꯗꯕ ꯂꯩꯕ꯭ꯔꯥꯅꯦ? ꯊꯣꯏꯕꯤ ꯋꯥꯗꯨ ꯍꯥꯏꯗꯣꯛꯑꯝꯗꯥꯏꯗ ꯃꯥ ꯃꯁꯥꯗꯨ ꯀꯞꯅꯤꯡꯕꯗꯧꯅ ꯏꯐꯨꯟ ꯐꯨꯟꯒꯠꯂꯛꯏ꯫ ꯄꯨꯔꯅ ꯊꯣꯏꯕꯤꯒꯤ ꯃꯈꯨꯠ ꯈꯨꯠꯅꯝꯗꯨꯗ ꯅꯨꯡꯁꯤꯅ ꯅꯥꯟꯕꯤꯔꯒ, ꯊꯣꯏꯕꯤ, ꯀꯩꯅꯣ ꯅꯪꯅ ꯍꯥꯏꯅꯤꯡꯂꯤꯕꯣ? ꯍꯥꯏꯔꯣ꯫ ꯑꯔꯦꯝꯕꯗ ꯑꯗꯨꯝꯅ ꯐꯨꯟꯒꯠꯂꯒ ꯊꯝꯒꯅꯨ꯫ ꯊꯣꯏꯕꯤ ꯇꯞꯅ, ꯑꯩꯅ ꯁꯤꯈ꯭ꯔꯗꯤ ꯀꯝꯗꯧꯅꯤ?" ꯄꯨꯔꯅ ꯊꯣꯏꯕꯤꯗ ꯀꯨꯞꯊꯅ ꯌꯦꯡꯂꯛꯏ꯫ "ꯌꯥꯝꯕꯨꯡ, ꯑꯩꯁꯦ ꯅꯪꯒꯤ ꯑꯣꯏꯅ ꯂꯧꯁꯟꯕꯤꯔꯣꯕ, ꯃꯄꯥꯟ ꯊꯣꯡꯒꯤ ꯑꯣꯏꯅ ꯀꯨꯟꯗꯣ ꯄꯔꯦꯡ ꯑꯃ ꯍꯨꯛꯂꯒ ꯅꯪꯒꯤ ꯂꯣꯏꯅꯕꯤ ꯑꯣꯏꯕꯗꯣ ꯄꯥꯝꯂꯛꯇ꯭ꯔꯦ꯫ ꯑꯩ ꯃꯄꯨꯡ ꯐꯥꯅ ꯊꯋꯥꯏ ꯍꯛꯆꯥꯡ ꯑꯅꯤꯃꯛ ꯌꯥꯝꯕꯨꯡꯒꯤ ꯂꯣꯏꯅꯕꯤ ꯑꯣꯏꯅꯤꯡꯉꯤ꯫ ꯑꯩ ꯍꯌꯦꯡ ꯍꯥꯏꯕꯗꯣ ꯂꯥꯛꯀꯅꯤ ꯈꯟꯕꯗ ꯏꯁꯥꯗ ꯑꯃꯨꯛꯇ ꯐꯥꯎꯈꯤꯗ꯭ꯔꯤꯕ ꯑꯀꯤꯕ ꯑꯃ ꯄꯣꯛꯏ꯫ ꯁꯤꯔꯕꯁꯨ ꯑꯩ ꯌꯥꯝꯕꯨꯡꯒꯤ ꯃꯄꯨꯡ ꯐꯥꯕꯤ ꯂꯣꯏꯅꯕꯤ ꯑꯣꯏꯔꯒ ꯁꯤꯖꯒꯦ꯫ ꯊꯣꯏꯕꯤ, ꯑꯩꯁꯦ ꯑꯣꯏꯖꯕ ꯊꯤꯕꯤꯅꯤ ꯍꯥꯏꯔꯁꯨ ꯍꯥꯏꯖꯔꯁꯅꯨ, ꯑꯗꯨꯕꯨ ꯑꯩꯅ ꯂꯩꯈꯤꯗꯕ ꯇꯣꯛꯂꯕꯗꯤ ꯌꯥꯝꯕꯨꯡꯅ ꯑꯇꯣꯞꯄ ꯅꯨꯄꯤ ꯑꯃ ꯊꯤꯈꯤꯒꯗ꯭ꯔꯥ ꯈꯟꯕꯗ ꯑꯩ ꯀꯜꯂꯛꯄ ꯄꯣꯛꯏ꯫" "ꯀꯩꯒꯤꯅꯣ ꯅꯪꯅ ꯑꯗꯨꯝꯅ ꯍꯥꯏꯔꯤꯗꯨꯕꯣ? ꯍꯧꯖꯤꯛꯇ ꯅꯪꯒꯤ ꯑꯐꯕ ꯅꯨꯡꯉꯥꯏꯕ ꯄꯥꯎ ꯇꯥꯕꯗ ꯉꯥꯏꯔꯤ꯫ ꯑꯗꯨꯝꯅ ꯍꯥꯏꯔꯤꯗꯨ ꯀꯩꯒꯤꯅꯣ?" "ꯑꯩꯒꯤ ꯅꯨꯡꯉꯥꯏ ꯌꯥꯏꯐꯕꯒꯤ ꯄꯥꯎꯗꯤ ꯃꯤꯀꯨꯞ ꯐꯥꯅ ꯆꯠꯇꯕꯅꯤ, ꯌꯥꯝꯕꯨꯡ꯫" "ꯑꯉꯥꯎꯕꯤ, ꯅꯪꯅ ꯋꯥꯈꯜ ꯑꯗꯨꯛ ꯍꯟꯊꯔꯒ ꯑꯩꯅ ꯀꯃꯥꯏꯅ ꯅꯪꯒꯤꯗꯃꯛ ꯄꯥꯝꯕꯣꯝ ꯇꯤꯡꯉꯨ ꯍꯥꯏꯕꯅꯣ?" "ꯑꯩ ꯌꯥꯝꯅ ꯀꯤꯖꯩꯌꯦ꯫ ꯍꯞꯇꯥ ꯍꯦꯟꯅ ꯍꯣꯁꯄꯤꯇꯥꯜꯁꯤꯗ ꯂꯩꯔꯛꯄꯁꯤꯗ ꯑꯩ ꯏꯁꯥꯒꯤ ꯍꯛꯆꯥꯡꯒꯤ ꯐꯤꯕꯝ ꯏꯁꯥꯅ ꯈꯪꯏ꯫ ꯅꯈꯣꯏꯅ ꯍꯥꯏꯔꯁꯨ, ꯗꯣꯛꯇꯔꯅ ꯏꯃꯥꯡꯗ ꯄꯟꯗ꯭ꯔꯕꯁꯨ ꯑꯩ ꯈꯪꯏ꯫ ꯐꯃꯨꯡꯁꯤꯗꯒꯤ ꯏꯁꯥ ꯏꯊꯟꯇ ꯍꯧꯒꯠꯇꯨꯅ ꯐꯝꯕ ꯐꯥꯎ ꯉꯝꯗ꯭ꯔꯕ ꯑꯩꯒꯤ ꯍꯛꯆꯥꯡꯁꯦ ꯀꯌꯥꯃꯨꯛ ꯌꯥꯝꯅ ꯁꯣꯛꯂꯒꯦ ꯍꯥꯏꯕ ꯑꯩ ꯈꯪꯏ꯫" "ꯑꯗꯨꯃꯥꯏꯅ ꯉꯥꯡꯒꯅꯨꯁꯦ, ꯑꯩ ꯅꯨꯡꯉꯥꯏꯇꯦ꯫ ꯍꯣꯠꯅꯔꯤꯕ ꯃꯌꯥꯝꯁꯦ ꯅꯪꯒꯤꯅꯤ꯫" "ꯌꯥꯝꯕꯨꯡ꯫" "ꯍꯥꯎ, ꯍꯥꯏꯌꯣ꯫" "ꯅꯪ ꯑꯇꯣꯞꯄ ꯅꯨꯄꯤ ꯊꯤꯒꯗ꯭ꯔꯥ?" "ꯑꯩꯒꯤ ꯅꯨꯄꯤ ꯂꯩꯔꯤꯁꯤꯗꯤ, ꯀꯩꯒꯤ ꯑꯇꯣꯞꯄ ꯑꯃꯨꯛ ꯊꯤꯗꯣꯏꯅꯣ?" "ꯑꯩ ꯂꯩꯇ꯭ꯔꯗꯤ?" ꯑꯗꯨ ꯍꯥꯏꯅꯨ ꯍꯥꯏꯕꯅꯤ꯫" "ꯍꯥꯏꯅꯤ꯫ ꯍꯧꯖꯤꯛ ꯍꯥꯏꯍꯧꯗ꯭ꯔꯗꯤ ꯍꯌꯦꯡ ꯑꯃꯨꯛ ꯑꯩꯒꯤ ꯍꯥꯏꯅꯕ ꯃꯇꯝ ꯐꯪꯗ꯭ꯔꯗꯤ꯫ ꯑꯩꯁꯨ ꯈꯔ ꯍꯥꯏꯒꯦꯕ, ꯇꯥꯅꯤꯡꯗ꯭ꯔꯕꯣ?" ꯄꯨꯔꯅ ꯈꯔꯒ ꯅꯛꯅ ꯆꯪꯁꯤꯜꯂꯛꯂꯒ ꯊꯣꯏꯕꯤꯒꯤ ꯏꯆꯣꯏ ꯆꯣꯏꯅ ꯂꯩꯔꯤꯕ ꯃꯁꯝꯗꯣ ꯁꯦꯝꯖꯤꯟꯕꯤ꯫ "ꯍꯥꯏꯔꯣ, ꯍꯥꯏꯔꯣ, ꯅꯪꯒꯤ ꯍꯥꯏꯅꯤꯡꯕꯗꯣ ꯑꯩ ꯇꯥꯒꯦꯁꯦ꯫" "ꯑꯩꯅ ꯂꯩꯈꯤꯗꯕ ꯊꯣꯛꯑꯁꯨ, ꯌꯥꯝꯕꯨ, ꯅꯪ ꯑꯇꯣꯞꯄ ꯅꯨꯄꯤ ꯊꯤꯒꯅꯨꯀꯣ꯫ ꯃꯤꯅ ꯇꯥꯕꯗꯗꯤ ꯑꯩ ꯑꯣꯏꯖꯕ ꯊꯤꯕꯤꯅꯤ ꯍꯥꯏꯅꯅꯤ꯫ ꯑꯗꯨꯕꯨ ꯑꯩ ꯍꯧꯖꯤꯛ ꯌꯥꯝꯅ ꯑꯣꯏꯖꯕ ꯊꯤꯕꯤ ꯑꯣꯏꯕꯗꯣ ꯑꯣꯏꯅꯤꯡꯉꯤ꯫ ꯑꯩꯒꯤ ꯌꯥꯝꯕꯨꯡꯁꯦ ꯑꯩꯅ ꯀꯅꯥꯝꯇꯒꯤ ꯑꯣꯏꯍꯟꯅꯤꯡꯗꯦ꯫ ꯑꯩ ꯈꯛꯀꯤ ꯑꯣꯏꯅꯤꯡꯉꯤ꯫ ꯌꯥꯝꯕꯨꯡ, ꯅꯪ ꯑꯇꯣꯞꯄ ꯅꯨꯄꯤ ꯊꯤꯒꯅꯨꯀꯣ꯫" ꯄꯨꯔꯅ ꯃꯃꯤꯠ ꯑꯅꯤꯗꯨ ꯆꯦꯠꯅ ꯎꯏꯁꯤꯜꯂꯒ ꯃꯇꯤꯟ ꯑꯃꯨꯛꯇꯪ ꯌꯣꯠꯊꯩ꯫ ꯑꯗꯨꯒ ꯑꯃꯨꯛ ꯊꯣꯏꯕꯤꯗ ꯌꯦꯡꯂꯛꯏ꯫ ꯊꯣꯏꯕꯤ ꯁꯣꯜꯂꯤ ꯁꯣꯜꯂꯤ ꯑꯃꯨꯛ ꯍꯥꯏꯔꯛꯏ, "ꯈꯨꯝꯂꯔꯣꯏꯗ꯭ꯔꯣ?" ꯄꯨꯔꯅ ꯊꯣꯏꯕꯤꯒꯤ ꯃꯈꯨꯠꯇꯨ ꯄꯥꯏꯔꯒ ꯃꯥꯒꯤ ꯊꯕꯥꯛ ꯃꯌꯥꯗ ꯇꯞꯅ ꯊꯦꯡꯂꯒ, "ꯁꯤꯗ ꯌꯥꯎꯔꯤꯁꯦ ꯑꯩꯒꯤ ꯃꯥꯡꯗ ꯂꯩꯔꯤꯕ ꯑꯩꯒꯤ ꯅꯨꯄꯤꯁꯦ ꯁꯤꯈꯛꯅꯤ꯫ ꯃꯥꯅꯅꯦ, ꯊꯃꯣꯏꯒꯤ ꯀꯥꯆꯤꯟ ꯀꯣꯌꯥ ꯁꯤꯟ ꯊꯨꯡꯅ ꯄꯇꯥ ꯇꯥꯁꯤꯟꯈꯤꯗꯅ ꯑꯇꯣꯞꯄꯒꯤ ꯆꯪꯐꯝ ꯂꯩꯇꯦ꯫ ꯑꯩ ꯅꯪ ꯅꯠꯇꯕ ꯑꯇꯣꯞꯄ ꯅꯨꯄꯤ ꯌꯦꯡꯉꯣꯏꯌꯦ, ꯊꯣꯏꯕꯤ꯫" ꯊꯣꯏꯕꯤ ꯃꯥꯏꯊꯣꯡꯗꯨ ꯑꯄꯦꯟꯕꯒꯤ ꯃꯤꯅꯣꯛ ꯑꯃ ꯅꯣꯛꯂꯛꯏ, ꯑꯗꯨꯒ ꯍꯥꯏꯔꯛꯏ, "ꯑꯩꯁꯦ ꯄꯨꯛꯆꯦꯜ ꯌꯥꯝꯅ ꯄꯤꯛꯄꯅꯤ, ꯐꯠꯇꯕꯤꯅꯤ꯫ ꯄꯨꯛꯆꯦꯜ ꯄꯤꯛꯄ ꯐꯠꯇꯕꯤꯁꯦ ꯑꯩ ꯄꯥꯝꯃꯤ꯫"